ꯍꯥꯏ ꯑꯦꯕ꯭ꯔꯤꯋꯥꯟ, ꯃꯌꯥꯝ, ꯑꯩ ꯍꯧꯖꯤꯛꯁꯦ ꯏꯅꯝꯃꯅꯣꯏꯗ ꯂꯥꯏ ꯈꯨꯔꯨꯝꯒꯦ ꯍꯥꯏꯅ ꯆꯠꯀꯦ ꯇꯧꯔꯤ꯫ ꯅꯥꯔꯥꯌꯣꯟ ꯈꯨꯔꯨꯝꯗꯣꯏꯅꯦꯕꯀꯣ ꯉꯁꯤꯁꯦ꯫ ꯑꯗꯣ ꯑꯌꯨꯛꯇꯕꯨꯗꯤ ꯑꯩꯅ ꯉꯟꯅ ꯆꯠꯂꯒꯕꯨꯗꯤ ꯑꯩꯈꯣꯏ ꯂꯥꯏꯒꯤꯅꯦ ꯍꯩꯔꯨꯛ ꯆꯥꯝꯕ ꯈꯣꯠꯄꯕꯨꯗꯤ ꯄꯨꯝꯅꯃꯛ ꯔꯦꯗꯤ ꯑꯣꯏꯅ ꯊꯝꯃꯝꯃꯦ꯫ ꯑꯩ ꯍꯧꯖꯤꯛꯁꯦ ꯑꯃꯨꯛ ꯌꯨꯝꯗ, ꯍꯧꯖꯤꯛꯁꯦꯀꯣ ꯄꯟꯗꯤꯠꯁꯦ ꯂꯥꯛꯑꯦ, ꯑꯗꯨꯅ ꯑꯩ ꯍꯧꯖꯤꯛ ꯆꯠꯅꯕ ꯇꯧꯔꯒꯦ꯫ ꯀꯅꯥꯒꯤꯅꯣ? ꯀꯅꯥꯒꯤꯅꯣ? ꯀꯅꯥ ꯁꯥꯕꯩꯅꯣ? ꯀ꯭ꯔꯤꯁꯅ ꯁꯥꯕꯩꯅꯣ? ꯀ꯭ꯔꯤꯁꯅ ꯅꯠꯇꯦ, ꯃꯥ ꯀꯩꯅꯣꯝ ꯍꯥꯏꯗꯥꯏ꯫ ꯄꯇꯤꯡꯒꯥ ꯍꯥꯏꯕ꯭ꯔꯥ ꯀꯩꯅꯣ ꯑꯗꯨꯗꯣ ꯁꯥꯏ꯫ ꯍꯣꯖꯥꯏꯗꯔꯣ? ꯍꯣꯖꯥꯏꯗ꯫ ꯂꯣꯏꯁꯜꯂꯤꯅ꯫ ꯍꯧꯖꯤꯛꯅ ꯊꯤ꯫ এতিয়া এইখিনি মেক্সিত মাৰি খুচখুচকৈ। ꯑꯩ ꯌꯦꯡꯗ꯭ꯔꯤ, ꯎꯗ꯭ꯔꯤ꯫ ꯑꯣ, ꯂꯧꯈꯥꯟ ꯍꯥꯏꯗꯣ ꯑꯃꯨꯛ ꯎꯗ꯭ꯔꯤꯕ? ꯑꯁꯤꯅ ꯃꯃꯥ ꯁꯥꯕꯤꯒꯤ ꯃꯈꯣꯟ꯫ ꯀꯩꯅꯣꯒꯤ, ꯑꯩꯈꯣꯏ ꯖꯨꯕꯤꯟ ꯒꯥꯔꯒꯤ ꯏꯁꯩꯁꯤꯗꯤ ꯅꯪ ꯇꯥꯔꯤꯉꯩ ꯄꯦꯟꯗꯕ꯫ ꯑꯗꯨꯅꯦ ꯍꯥꯏꯗꯣ꯫ ꯑꯩꯈꯣꯏ ꯂꯥꯏ ꯈꯨꯔꯨꯝꯕ ꯂꯥꯛꯏ꯫ ꯑꯗꯨꯒ ꯃꯌꯥꯝ, ꯄꯟꯗꯤꯠꯁꯤꯅꯀꯣ ꯐꯖꯅ ꯇꯧꯅ ꯁꯨꯃꯥꯏꯅ ꯂꯥꯏꯗ ꯀꯠꯀꯗꯕꯁꯤꯡꯗꯣ ꯃꯊꯪ ꯃꯊꯪ ꯇꯧꯅ ꯐꯖꯅ ꯁꯦꯝ ꯁꯥꯗꯨꯅ ꯂꯣꯏꯔꯦ꯫ ꯑꯗꯣ ꯍꯧꯖꯤꯛꯁꯦ ꯂꯥꯏꯁꯨ ꯈꯣꯏꯔꯝꯕ ꯍꯧꯗꯣꯔꯕꯅꯤ꯫ ꯑꯗꯣ ꯑꯩꯈꯣꯏꯁꯨ ꯂꯥꯡꯅ ꯁꯤꯒ ꯐꯝꯅ ꯅꯦꯅꯦ ꯍꯣꯏ ꯂꯣꯏ ꯄꯨꯝꯅꯃꯛ ꯂꯥꯡꯅ ꯐꯝꯅ ꯂꯩꯔꯦ꯫ বৰণ, আহ। বহক। বাবা, গেঞ্জিটো খুলিব পাৰে। অকণমান আগবাঢ়ি আহক। তই বহিব লাগিব। ৰ'ব, বহি আছোঁ, ৰ'ব। ফটোটো লৈ লওঁ। দেউতা, অকণমান ইফালে আগবাঢ়ি আহিব লাগিব। চেয়াৰখন এনেকুৱাকৈ ঘূৰাই দিলে চেয়াৰখন। দেউতা, তুমি অকণমান ইফালে আহা। মা, ইফালে আহক। মা, ওচৰতে থাকক। চকীখন আনক। ভাত খোৱা নাই, তেওঁলোকে অকণমান আগবাঢ়ি আহিব লাগে। ভাত নোখোৱা মানুহকেইটা। নম নম উচ্চাৰণ কৰি পানীকণ খাব, নম নম উচ্চাৰণ কৰি পানীকণ খাব, নম নম উচ্চাৰণ কৰি পানীকণ খাই দিয়ক, খাই দিয়ক। এতিয়া এইখিনি খাই দিয়ক। এইখিনি নাখাবি দেই। নাখাব। নাখাব, নাখাব। এইখিনি পানী নাখাব, নাখাব। এনেই ল'ব, ল'ব। ꯊꯛꯄꯤ, ꯊꯛꯄꯤ꯫ ꯁꯤ ꯊꯛꯇꯣꯏꯅꯦ꯫ ꯊꯛꯇꯣꯏꯔꯣ? ꯑꯁꯤ ꯊꯛꯇꯣꯏꯅꯦ꯫ ꯁꯤ ꯊꯛꯇꯣꯏꯅꯦ꯫ ꯑꯁꯤ ꯊꯛꯎ ꯍꯥꯏꯔꯣ? ꯍꯥꯞꯅꯕꯗꯤ ꯄꯨꯔꯛꯇ꯭ꯔꯕꯣ? ꯍꯥꯞꯅꯕꯒꯤ ꯄꯨꯔꯛꯎꯔꯥ? এইখিনি প্ৰত্যেককে অকণমান অকণমানকৈ ভগাই দিয়কচোন। আপোনালোকক দিয়া উদ্দেশ্যটো হৈছে, যদি গধূলি পূজা হ'লহেঁতেন, মই একোৱে খোৱা নাই কাৰণে আপোনালোকক পবিত্ৰ হিচাপে লোৱা ꯃꯥꯅꯦ, ꯊꯋꯥꯏ ꯌꯥꯎꯅ ꯇꯧꯖꯕꯗꯣ, ꯑꯗꯨꯒꯤꯅꯦ ꯃꯥꯅ ꯄꯦꯟꯖꯔꯤꯁꯦ꯫ ꯁꯦ, ꯁꯦ, ꯁꯦ꯫ গধূলি হ'লে নিদিলোহেঁতেন। আকৌ কাল সন্ধিয়া পূজা কৰিলে। কাল সন্ধিয়া কিয় বুলি কয়? হিৰণ্যকশিপু বধ হৈছিল কেনেকুৱাকে? নাৰায়ণে বধ কৰিছিল। কোনে? নৰনাৰায়ণে, নৰসিংহ ৰূপ ধৰি। কেনেকুৱাকে তেওঁ ৰূপটো ধৰিছিল? কাল ৰূপে। এই নখকেইটাৰে কাল ৰূপে তেওঁ ধাৰণ কৰি হিয়া বিদাৰিছিল আৰু সেইকাৰণে সেইটো সন্ধ্যাৰ নাম কাল সন্ধিয়া, বহু বচনত কাল সন্ধিয়া বুলি কয়। আৰু সেই সন্ধিয়াটোত ꯃꯌꯥꯝ ꯅꯥꯔꯥꯌꯟ ꯈꯨꯔꯨꯝꯕꯁꯦꯀꯣ, ꯍꯥꯟꯅꯗꯤ ꯑꯗꯨꯝ ꯑꯍꯤꯡꯗ ꯅꯨꯡꯗꯥꯡꯗ ꯈꯨꯔꯨꯝꯅꯩꯌꯦ, ꯍꯥꯏꯗꯤ ꯆꯔꯥ ꯍꯦꯜꯂꯒꯅꯦ꯫ ꯑꯗꯣ ꯑꯗꯨꯃꯥꯏꯅꯗꯤ ꯍꯥꯏꯅꯩ꯫ ꯍꯧꯖꯤꯛ ꯃꯇꯝꯗꯗꯤ ꯑꯗꯨꯝ ꯃꯁꯥ, ꯍꯥꯏꯗꯤ ꯌꯨꯝ ꯌꯨꯝꯗꯨꯒꯤ ꯑꯗꯨꯝ ꯅꯝꯕ ꯀꯩꯅꯣ ꯇꯧꯕꯒꯤ ꯃꯇꯨꯡ ꯏꯟꯅ ꯑꯗꯨꯝ ꯑꯌꯨꯛ ꯅꯨꯡꯊꯤꯟꯗꯁꯨ ꯑꯗꯨꯝ ꯈꯨꯔꯨꯝꯅꯩ ꯍꯧꯖꯤꯛ ꯃꯇꯝꯗ꯫ ꯑꯗꯣ ꯑꯩꯁꯨ ꯑꯗꯨꯝ ꯌꯥꯝꯅꯕꯨꯗꯤ ꯈꯪꯕꯕꯨꯗꯤ ꯅꯠꯇꯦ, ꯃꯤꯅ ꯑꯗꯨꯝ ꯍꯥꯏꯅꯩ, ꯍꯥꯏꯅꯕꯗ ꯑꯩꯁꯨ ꯑꯗꯨꯝ ꯇꯥꯕꯅꯤ꯫ ꯑꯗꯣ ꯑꯩ ꯍꯧꯖꯤꯛꯁꯦ ꯙꯨꯞ ꯑꯒꯔꯕꯇꯤ ꯊꯥꯅꯀꯣ ꯁꯨꯃꯥꯏꯅ ꯇꯧꯅ ꯈꯨꯔꯨꯝ ꯊꯣꯛꯑꯦ꯫ पुण्यनेत्रं देवं ज्ञानाञ्जनं चैतन्यारिणं देवं शुक्लवर्णं चतुर्भुजं, चैतन्यारिणं देवं शुक्लवर्णं चतुर्भुजं, शङ्खचक्रगदापद्मं धरं गौरवसं नीलोत्पलधरं प्रभं श्रीवत्सवस्त्रभूषितं वर्णमालाविभूषितं ॐ नमो भगवते वासुदेवाय। श्रीवत्सं चैतन्यारिणं देवं मम पुण्यनेत्रं मम पूर्णं। ꯑꯗꯨꯝ ꯍꯧꯗꯣꯏꯅꯤ ꯃꯥ꯫ ꯇꯣꯛꯑꯣꯏ꯫ ꯊꯦꯡꯉꯤ ꯀꯥꯏ ꯇꯣꯛꯇꯕꯅꯤ꯫ আৰু যেহি ৰূপে আজ্ঞা কৈলা প্ৰভু ভগৱান, সেহি মতে নানা দ্ৰব্য কৰিলা স্থাপন। আৰু দিব্য বিশেষ পদে পদে বোলা সভাসদ, অ বোলা। ꯑꯗꯣ ꯃꯌꯥꯝ, ꯑꯩꯈꯣꯏ ꯍꯧꯖꯤꯛꯁꯦ ꯂꯥꯏ ꯈꯨꯔꯨꯝꯅ ꯂꯣꯏꯅ ꯍꯩꯔꯨꯛꯁꯨ ꯌꯦꯟꯕ ꯂꯣꯏꯔꯦ꯫ ꯑꯗꯨꯒ ꯑꯩꯈꯣꯏ ꯍꯧꯖꯤꯛꯁꯦ ꯍꯩꯔꯨꯛ ꯂꯥꯏ ꯈꯨꯔꯨꯝ ꯂꯣꯏꯕꯒꯤꯀꯣ ꯆꯥꯅꯔꯤ꯫ ꯑꯗꯣ ꯃꯌꯥꯝ, ꯉꯁꯤꯒꯤꯗꯤ ꯕ꯭ꯂꯣꯒꯁꯦ ꯃꯇꯥꯡ ꯑꯁꯤꯗ ꯂꯣꯏꯁꯤꯟꯖꯔꯒꯦ ꯃꯌꯥꯝ꯫ ꯕꯥꯏ ꯕꯥꯏ꯫